ꯃꯌꯥꯝ ꯉꯁꯤꯗꯤ ꯑꯍꯥꯕꯤ ꯑꯣꯏꯅ ꯆꯥꯔꯅꯤ ꯍꯧꯖꯤꯛ ꯉꯧꯔꯒꯦ ꯁꯤ ꯈꯥꯡꯗ ꯇꯣꯟꯇꯣꯟ ꯅꯪ ꯀꯩ ꯆꯥꯗꯣꯏꯅꯣ ꯀꯩ ꯆꯥꯗꯣꯏꯅꯣ ꯍꯥꯏꯔꯣ ꯑꯍꯥꯕꯤ ꯆꯥꯗꯣꯏꯔꯣ ꯃꯣꯔꯣꯛ ꯑꯁꯥꯕ ꯆꯥꯕ ꯉꯝꯒꯗ꯭ꯔꯣ ꯉꯝꯒꯅꯤꯌꯦ ꯈꯥꯡꯗ ꯍꯧꯖꯤꯛ ꯉꯧꯔꯦ ꯏꯅꯝꯖꯥꯏꯃ ꯄꯤꯛꯅꯤꯛ ꯆꯥꯅꯁꯤ ꯍꯥꯏꯔꯛꯄꯅꯤ ꯔꯟꯖꯅꯥꯅ ꯑꯁꯤꯁꯦ ꯅꯣꯡ ꯈꯔ ꯃꯪꯉꯦꯕ ꯑꯗꯨꯅ ꯑꯩ ꯃꯣꯔꯣꯛꯁꯦ ꯈꯔ ꯁꯥꯍꯟꯒꯦꯅ ꯇꯧꯔꯤꯅꯤ ꯎꯇꯣꯡꯉꯥꯁꯨ ꯈꯔ ꯆꯥꯝꯃꯒ ꯍꯥꯎꯕ ꯍꯦꯟꯕꯅꯤꯅ ꯑꯩ ꯎꯇꯣꯡꯉꯥꯁꯨ ꯑꯣꯏꯅ ꯍꯥꯞꯆꯔꯦ ꯃꯣꯔꯣꯛ ꯑꯀꯪꯕ ꯑꯣꯏꯅ ꯍꯥꯞꯄꯅꯤ ꯑꯩꯉꯣꯟꯗꯁꯨ ꯍꯥꯎꯕ ꯍꯦꯜꯂꯤ ꯑꯗꯨ ꯃꯌꯥꯝꯁꯨ ꯀꯣꯃꯦꯟꯇ ꯍꯥꯏꯕꯤꯔꯝꯃꯨ ꯅꯣꯡ ꯃꯪꯉꯗꯤ ꯀꯔꯤ ꯀꯔꯤ ꯆꯥꯅꯒꯦ ꯍꯥꯏꯗꯤ ꯍꯥꯎꯕꯀꯣ ꯑꯩꯗꯤ ꯄꯨꯁꯀꯥ ꯆꯥꯅꯩ ꯇꯧꯔꯝꯃꯤꯅꯦꯕ ꯑꯗꯣ ꯄꯨꯁꯀꯥꯗꯣ ꯆꯥꯅꯤꯡꯗꯦ ꯑꯃꯨꯛ ꯁꯥꯅ ꯇꯧꯅ ꯑꯍꯥꯕꯤꯁꯦ ꯆꯥꯅꯤꯡꯉꯨꯔꯦ ꯉꯁꯤꯗꯤ ꯁꯥꯅ ꯇꯧꯅ ꯆꯥꯁꯤꯌꯦꯅ ꯑꯩꯈꯣꯏ ꯏꯅꯝꯃꯁꯤꯡꯗ ꯍꯥꯏꯅꯔꯒ ꯆꯥꯅꯔꯁꯤꯅ ꯉꯁꯤ ꯑꯍꯥꯕꯤꯁꯦ ꯁꯦꯝꯖꯔꯦ ꯆꯦꯡꯄꯥꯛ ꯃꯔꯣꯏꯁꯦ ꯃꯨꯟꯗꯣꯔꯦ ꯀꯥꯔꯦꯟ ꯆꯠꯈꯔꯦ ꯒ꯭ꯔꯤꯟꯗꯔ ꯃꯦꯆꯤꯟꯗ ꯇꯛꯀꯦ ꯍꯥꯏꯅ ꯇꯧꯕ ꯇꯣꯛꯁꯨꯗ ꯑꯣꯏꯅ ꯁꯨꯔꯅꯤ ꯃꯩ ꯆꯠꯈ꯭ꯔꯕꯅꯤꯅ ꯁꯨꯔꯣ ꯏꯅꯝꯃ ꯁꯨꯔꯛꯀꯦ ꯍꯥꯞꯆꯜꯂꯣ ꯂꯣꯏ ꯍꯥꯞꯆꯜꯂꯣ ꯆꯟꯗꯣꯏꯕꯣ ꯆꯟꯒꯅꯤꯁꯦ ꯍꯥꯞꯆꯜꯂꯣ ꯑꯃꯨꯛ ꯆꯠꯈꯤꯗꯣꯏꯁꯦ ꯑꯃꯇ ꯍꯪꯒꯦ ꯇꯧꯕ yung ngarang tang lagi ni ka yung ngarang tang ꯀꯥꯔꯦꯟ ꯂꯥꯛꯑꯦ ꯇꯛꯊꯣꯛꯑꯒꯦ ꯑꯃꯨꯛ ꯕ꯭ꯂꯦꯟꯗꯔꯗ ꯈꯣꯠꯂꯣ ꯗꯨꯗꯩ ꯈꯣꯠꯂꯣ ꯈꯪꯕ ꯗꯤꯖꯥꯏꯟ ꯃꯔꯝꯗ ꯈꯪ ꯐꯣꯟ ꯅꯠꯇ꯭ꯔꯅꯦ ꯈꯔ ꯐꯥꯎꯅꯦ ꯋꯥꯔꯤ ꯁꯥ ꯊꯨꯝꯂꯦ ꯃꯥꯁꯨ ꯆꯪꯉꯛꯇꯦ ꯃꯥꯁꯨꯅꯦ ꯃꯀꯣꯛꯁꯦ ꯃꯥꯁꯨ ꯇꯦꯟꯁꯟ ꯑꯣꯏꯈ꯭ꯔꯦ ꯃꯥ ꯒꯨꯋꯥꯍꯥꯇꯤ ꯄꯨꯗꯣꯔꯤ ꯃꯆꯥꯅꯨꯄꯤꯁꯦ ꯒꯨꯋꯥꯍꯥꯇꯤ ꯄꯨꯗꯣꯔꯦ ꯃꯥ ꯉꯔꯥꯡ ꯍꯦꯛ ꯉꯟꯅ ꯁꯤ ꯇꯛꯅ ꯂꯣꯏꯔꯦ ꯀꯩꯅꯣ ꯀꯩ ꯀꯃꯥꯟ ꯌꯥꯎꯔꯛꯇ꯭ꯔꯣ ꯁꯤꯗꯅꯦ ꯀꯩꯅꯣꯅ ꯁꯨꯃꯥꯏꯅ ꯌꯦꯡꯕ ꯗꯣꯛꯇꯔꯁꯦ ꯃꯦꯗꯤꯅꯣꯕ ꯍꯥꯏꯕ ꯗꯣꯛꯇꯔꯗꯣ ꯑꯗꯨꯁꯨ ꯐꯩꯌꯦꯕ ꯑꯩ ꯑꯉꯥꯡ ꯌꯦꯡꯕꯒꯤ ꯑꯣꯏꯅ ꯌꯦꯡꯅꯤꯡꯉꯤꯕꯅꯤ ꯀꯥꯏꯅ ꯑꯉꯥꯡꯁꯦ ꯑꯉꯥꯡ ꯌꯦꯡꯕ ꯗꯣꯛꯇꯔꯗ ꯑꯣꯏꯅ ꯌꯦꯡꯅꯤꯡꯉꯦ ꯊꯨꯝꯃꯕ꯭ꯔꯣ ꯍꯟꯇꯅ ꯍꯪꯒꯥꯝ ꯃꯅꯥꯗ ꯆꯥꯒꯦ ꯏꯄꯥꯁꯤꯒ ꯍꯩ ꯆꯥꯗ꯭ꯔꯦꯗꯣ ꯑꯗꯨꯅ ꯑꯩꯈꯣꯏꯅ ꯄ꯭ꯔꯦꯁꯥꯔꯁꯦ ꯍꯦꯜꯂꯤꯕ ꯍꯩ ꯆꯥꯒꯗꯕꯅꯤ ꯑꯩꯈꯣꯏ ꯍꯩ ꯑꯃꯐꯥꯎ ꯆꯥꯗꯦ ꯅꯣꯕꯥꯞ ꯃꯇꯝꯗ ꯅꯣꯕꯥꯞ ꯆꯥꯏ ꯍꯩꯒ꯭ꯔꯨ ꯃꯇꯝꯗ ꯍꯩꯒ꯭ꯔꯨ ꯆꯥꯏ ꯍꯩꯒ꯭ꯔꯤ ꯃꯇꯝꯗ ꯍꯩꯒ꯭ꯔꯤ ꯆꯥꯏ ꯑꯗꯨꯅ ꯄ꯭ꯔꯦꯁꯥꯔ ꯑꯩꯈꯣꯏꯗꯨꯒ ꯂꯩꯇꯦ ꯃꯣꯔꯣꯛꯇꯤ ꯃꯩꯈꯨꯅꯤ ꯑꯩꯅꯅꯦ ꯂꯥꯏ ꯀꯞꯄ ꯂꯐꯣꯏꯁꯦ ꯑꯗꯣ ꯆꯥꯔꯨꯕꯗꯤ ꯑꯉꯥꯡꯁꯦ ꯕꯥꯗꯅ ꯂꯣꯛ ꯊꯨꯡꯕꯅꯦ ꯑꯗꯨꯅ